ꯉꯁꯤ ꯅꯨꯃꯤꯗꯥꯡꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯅ ꯊꯝꯖꯒꯦ꯫ ꯑꯍꯥꯟꯕꯗ ꯄꯥꯎꯅꯤꯡꯈꯣꯜ ꯄꯥꯎꯆꯦꯗꯒꯤ ꯂꯧꯈꯠꯆꯔꯒ, ꯁꯥꯏꯇꯨ ꯈꯨꯜꯗꯒꯤ ꯀꯨꯀꯤ ꯃꯆꯥ ꯑꯃ ꯌꯥꯎꯅ ꯆꯨꯔꯆꯥꯟꯄꯨꯔꯗꯒꯤ ꯃꯤꯑꯣꯏ ꯑꯃ, ꯄꯨꯟꯅ ꯃꯤꯑꯣꯏ ꯑꯅꯤꯒꯤ ꯑꯁꯤꯕ ꯍꯛꯆꯥꯡ ꯐꯪꯈ꯭ꯔꯦ꯫ ꯉꯁꯤ ꯑꯌꯨꯛ ꯄꯨꯡ 7 ꯈꯔ ꯍꯦꯜꯂꯛꯄ ꯑꯗꯨꯋꯥꯏꯗ ꯆꯨꯔꯆꯥꯟꯄꯨꯔ ꯄꯨꯂꯤꯁ ꯁ꯭ꯇꯦꯁꯟꯒꯤ ꯃꯅꯨꯡ ꯆꯟꯕ B ꯐꯥꯏꯆꯪ ꯃꯅꯥꯛꯀꯤ ꯄꯤꯀꯦꯞ ꯕꯦꯡꯛ ꯃꯅꯥꯛꯇ ꯂꯩꯕ ꯒ꯭ꯔꯥꯎꯟ ꯑꯃꯗ ꯅꯍꯥ ꯑꯃ ꯁꯤꯔꯒ ꯂꯩꯔꯝꯃꯦ ꯍꯥꯏꯔꯤ꯫ ꯍꯧꯖꯤꯛ ꯐꯥꯎꯕꯒꯤ ꯑꯣꯏꯅ ꯆꯞ ꯆꯥꯕ ꯃꯁꯛ ꯃꯃꯤꯡ ꯈꯪꯕ ꯉꯝꯗ꯭ꯔꯤꯕ ꯅꯍꯥ ꯑꯣꯚꯔꯗꯣꯁ ꯑꯣꯏꯗꯨꯅ ꯁꯤꯕ ꯑꯣꯏꯔꯝꯕ ꯌꯥꯏ ꯍꯥꯏꯅ ꯊꯥꯖꯅꯔꯤ꯫ ꯑꯁꯤꯕ ꯍꯛꯆꯥꯡ ꯃꯐꯝ ꯑꯗꯨꯒꯤ ꯈꯨꯟꯖꯥꯁꯤꯡꯅ ꯊꯦꯡꯅꯔꯛꯄꯗꯒꯤ ꯆꯨꯔꯆꯥꯟꯄꯨꯔ ꯗꯤꯁꯇ꯭ꯔꯤꯛ ꯄꯨꯂꯤꯁꯇ ꯄꯥꯎ ꯄꯤꯔꯕ ꯃꯇꯨꯡ, ꯄꯨꯂꯤꯁꯀꯤ ꯀꯥꯡꯕꯨꯅ ꯊꯧꯗꯣꯛ ꯊꯣꯛꯐꯝꯗꯒꯤ ꯑꯁꯤꯕ ꯍꯛꯆꯥꯡ ꯑꯗꯨ ꯂꯧꯈꯠꯂꯒ ꯃꯁꯛ ꯃꯃꯤꯡ ꯈꯪꯗꯣꯛꯅꯕꯒꯤꯗꯃꯛ ꯆꯨꯔꯆꯥꯟꯄꯨꯔ ꯗꯤꯁꯇ꯭ꯔꯤꯛ ꯍꯣꯁꯄꯤꯇꯥꯜꯒꯤ ꯃꯣꯔꯒꯇ ꯊꯝꯈ꯭ꯔꯦ ꯍꯥꯏꯔꯤ꯫ ꯊꯧꯗꯣꯛ ꯑꯁꯤꯒꯤ ꯃꯇꯥꯡꯗ ꯄ꯭ꯔꯦꯁꯅ ꯊꯥꯖꯅꯤꯡꯉꯥꯏ ꯑꯣꯏꯕ ꯃꯐꯝꯗꯒꯤ ꯐꯪꯕ ꯄꯥꯎꯒꯤ ꯃꯇꯨꯡ ꯏꯟꯅ, ꯂꯩꯈꯤꯗ꯭ꯔꯕ ꯃꯤꯑꯣꯏ ꯑꯗꯨ ꯁꯤꯗꯨꯅ ꯂꯩꯔꯝꯕ ꯃꯇꯝꯗ ꯃꯁꯥꯗ ꯐꯨꯔꯤꯠ ꯑꯃꯠꯇ ꯂꯤꯠꯂꯝꯗꯦ꯫ ꯍꯤꯒꯣꯛ ꯃꯆꯨꯒꯤ ꯁ꯭ꯄꯣꯔꯠ ꯄꯦꯟ ꯑꯃ ꯁꯦꯠꯂꯝꯃꯤ꯫ ꯑꯁꯤꯕ ꯍꯛꯆꯥꯡꯅ ꯇꯥꯗꯨꯅ ꯂꯩꯔꯤꯕ ꯃꯐꯝ ꯑꯗꯨꯗꯒꯤ ꯄꯪꯂꯥꯞ ꯂꯥꯞꯇꯅ ꯁꯦꯟꯗꯜ ꯑꯃ, ꯐꯨꯔꯤꯠ ꯑꯃ, ꯃꯣꯕꯥꯏꯜ ꯐꯣꯟ ꯑꯃ, ꯁꯤꯔꯤꯟꯖ ꯑꯃ ꯇꯥꯔꯝꯈꯤ ꯍꯥꯏꯔꯤ꯫ ꯃꯍꯥꯛ ꯅꯤꯁꯥ ꯀꯥ ꯍꯦꯟꯅ ꯆꯥꯁꯤꯟꯕꯗꯒꯤ ꯑꯣꯚꯔꯗꯣꯁ ꯑꯣꯏꯗꯨꯅ ꯁꯤꯕ ꯑꯣꯏꯔꯝꯕ ꯌꯥꯏ ꯍꯥꯏꯅ ꯊꯥꯖꯅꯔꯤ꯫ ꯑꯗꯨꯝ ꯑꯣꯏꯅꯃꯛ ꯆꯞ ꯆꯥꯕ ꯈꯪꯕ ꯉꯝꯗ꯭ꯔꯤ꯫ ꯊꯧꯗꯣꯛ ꯑꯗꯨꯒ ꯃꯔꯤ ꯂꯩꯅꯅ ꯆꯨꯔꯆꯥꯟꯄꯨꯔ ꯗꯤꯁꯇ꯭ꯔꯤꯛ ꯄꯨꯂꯤꯁꯅ ꯀꯦꯁ ꯑꯃ ꯂꯧꯈꯠꯈꯤꯕꯒ ꯂꯣꯏꯅꯅ ꯃꯔꯤ ꯂꯩꯅꯅ ꯊꯤꯖꯤꯟꯕꯒꯤ ꯊꯕꯛ ꯆꯠꯊꯕ ꯍꯧꯈ꯭ꯔꯦ ꯍꯥꯏꯅꯁꯨ ꯄꯥꯎ ꯑꯁꯤꯅ ꯃꯈꯥ ꯇꯥꯔꯤ꯫ ꯅꯥꯀꯜ ꯑꯃꯔꯣꯝꯗ, ꯊꯥ ꯑꯁꯤꯒꯤ 14ꯒꯤ ꯅꯨꯃꯤꯗꯥꯡꯗ ꯌꯨꯝꯗꯒꯤ ꯊꯣꯛꯈꯤꯕ ꯀꯨꯀꯤ ꯃꯆꯥ ꯑꯃ ꯖꯤꯔꯤ ꯇꯨꯔꯦꯜꯒꯤ ꯃꯔꯤꯜ ꯃꯨꯜꯖꯣꯜꯗꯒꯤ ꯑꯁꯤꯕ ꯍꯛꯆꯥꯡ ꯑꯣꯏꯅ ꯐꯪꯕ ꯉꯝꯂꯦ ꯍꯥꯏꯔꯤ꯫ ꯊꯧꯗꯣꯛ ꯑꯁꯤꯒꯤ ꯃꯇꯥꯡꯗ ꯄ꯭ꯔꯦꯁꯅ ꯐꯪꯕ ꯄꯥꯎꯒꯤ ꯃꯇꯨꯡ ꯏꯟꯅ, ꯂꯩꯈꯤꯗ꯭ꯔꯕ ꯃꯤꯑꯣꯏ ꯑꯗꯨ ꯇꯃꯦꯡꯂꯣꯡ ꯗꯤꯁꯇ꯭ꯔꯤꯛꯀꯤ ꯇꯧꯁꯦꯝ ꯁꯕ ꯗꯤꯕꯤꯖꯟꯒꯤ ꯃꯅꯨꯡ ꯆꯟꯅ ꯂꯩꯕ ꯐꯥꯏꯇꯨ ꯈꯨꯜꯗꯒꯤ ꯁꯩꯒꯧꯂꯤꯟ ꯁꯤꯡꯁꯟ ꯑꯦꯂꯥꯏꯁ ꯕꯣꯁꯀꯣ ꯁꯤꯡꯁꯟ, ꯆꯍꯤ 21, ꯑꯄꯣꯛꯄ ꯁꯣꯏꯈꯤꯂꯦꯠ ꯁꯤꯡꯁꯟꯅꯤ ꯍꯥꯏꯔꯤ꯫ ꯊꯧꯗꯣꯛ ꯑꯁꯤꯒꯤ ꯃꯇꯥꯡꯗ ꯄꯥꯎ ꯍꯦꯛ ꯐꯪꯕꯒ ꯖꯤꯔꯤꯕꯥꯝ ꯄꯨꯂꯤꯁꯀꯤ ꯇꯤꯝ ꯑꯃ ꯃꯐꯝ ꯑꯗꯨꯗ ꯂꯥꯛꯇꯨꯅ ꯁꯩꯒꯣꯂꯤꯟ ꯁꯤꯡꯁꯟꯒꯤ ꯑꯁꯤꯕ ꯍꯛꯆꯥꯡ ꯑꯗꯨ ꯂꯧꯈꯠꯂꯕ ꯃꯇꯨꯡ ꯖꯤꯔꯤꯕꯥꯝ ꯍꯣꯁꯄꯤꯇꯥꯜꯒꯤ ꯃꯣꯔꯒꯇ ꯄꯣꯁꯠꯃꯣꯔꯇꯦꯝꯒꯤꯗꯃꯛ ꯊꯝꯈ꯭ꯔꯦ ꯍꯥꯏꯔꯤ꯫ ꯃꯤꯁꯤ ꯑꯁꯤ ꯃꯇꯧ ꯀꯔꯝꯅ ꯊꯣꯛꯈꯤꯕꯅꯣ ꯍꯥꯏꯕ ꯍꯧꯖꯤꯛ ꯐꯥꯎꯕꯒꯤ ꯑꯣꯏꯅ ꯆꯞ ꯆꯥꯅ ꯈꯪꯕ ꯉꯝꯗ꯭ꯔꯤ꯫ ꯑꯗꯨꯝ ꯑꯣꯏꯅꯃꯛ, ꯃꯤꯁꯤ ꯑꯁꯤꯒꯤ ꯃꯇꯥꯡꯗ ꯄꯨꯂꯤꯁꯅ ꯀꯦꯁ ꯑꯃ ꯂꯧꯈꯠꯈ꯭ꯔꯦ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, PHED Thoubal ꯗꯤꯕꯤꯖꯟꯒꯤ ꯑꯣꯐꯤꯁ ꯈꯪꯍꯧꯗꯅ ꯃꯩ ꯍꯧꯔꯛꯇꯨꯅ ꯇꯨꯝꯅ ꯆꯥꯛꯈ꯭ꯔꯦ꯫ ꯑꯣꯐꯤꯁ ꯑꯗꯨꯕꯨ ꯁꯪꯂꯤꯕ ꯆꯧꯀꯤꯗꯥꯔ ꯊꯋꯥꯏ ꯃꯥꯡꯂꯝꯗꯧꯔꯦ꯫ ꯄꯨꯟꯅ ꯀꯥ ꯇꯔꯨꯛ ꯂꯩꯕ PHD Thoubal ꯗꯤꯕꯤꯖꯟꯒꯤ ꯑꯣꯐꯤꯁ ꯈꯪꯍꯧꯗꯅ ꯃꯩ ꯍꯧꯔꯛꯇꯨꯅ ꯇꯨꯝꯅ ꯆꯥꯛꯈ꯭ꯔꯦ꯫ ꯑꯣꯐꯤꯁ ꯑꯗꯨꯕꯨ ꯁꯪꯗꯨꯅ ꯂꯩꯔꯤꯕ ꯆꯧꯀꯤꯗꯥꯔꯁꯨ ꯊꯋꯥꯏ ꯃꯥꯡꯂꯝꯒꯗꯧꯔꯦ꯫ ꯊꯧꯗꯣꯛ ꯑꯁꯤ ꯉꯔꯥꯡ ꯅꯨꯃꯤꯗꯥꯡ ꯄꯨꯡ 12 ꯇꯥꯔꯝꯗꯥꯏ ꯑꯗꯨꯋꯥꯏꯗ ꯊꯣꯛꯈꯤꯕꯅꯤ ꯍꯥꯏꯔꯤ꯫ ꯍꯥꯏꯔꯤꯕ ꯑꯣꯐꯤꯁ ꯑꯁꯤ ꯊꯧꯕꯥꯜ ꯄꯨꯂꯤꯁ ꯁ꯭ꯇꯦꯁꯟꯗꯒꯤ ꯃꯈꯥ ꯄꯥꯡꯅ ꯅꯦꯁꯅꯦꯜ ꯍꯥꯏꯋꯦ 102 ꯂꯝꯕꯤ ꯄꯔꯤꯡꯗ ꯃꯤꯇꯔ 500 ꯔꯣꯝ ꯆꯠꯂꯒ ꯂꯩꯕꯅꯤ꯫ ꯃꯩ ꯆꯥꯛꯄ ꯑꯗꯨꯅ ꯃꯔꯝ ꯑꯣꯏꯔꯒ PHED Thoubal ꯗꯤꯕꯤꯖꯟꯒꯤ ꯑꯣꯐꯤꯁꯤꯌꯦꯜꯁꯤꯡꯒꯤ ꯀꯥꯗ ꯂꯩꯕ ꯃꯔꯨꯑꯣꯏꯕ ꯆꯦ ꯆꯥꯡꯁꯤꯡ ꯍꯥꯞꯄ ꯑꯥꯏꯔꯟ ꯑꯜꯃꯔꯤꯁꯤꯡ ꯑꯃꯗꯤ ꯎꯄꯨꯁꯤꯡ ꯂꯧꯕ ꯌꯥꯗꯅ ꯃꯩ ꯑꯗꯨꯅ ꯆꯥꯛꯈ꯭ꯔꯦ꯫ ꯃꯇꯝ ꯑꯗꯨꯗ ꯑꯣꯐꯤꯁ ꯑꯁꯤꯕꯨ ꯁꯪꯗꯨꯅ ꯂꯩꯔꯤꯕ ꯆꯧꯀꯤꯗꯥꯔꯒꯤ ꯇꯨꯝꯐꯝ ꯀꯥꯁꯨ ꯃꯩ ꯑꯗꯨꯅ ꯋꯥꯏꯔꯛꯇꯨꯅ ꯆꯥꯛꯈꯤ꯫ ꯊꯧꯗꯣꯛ ꯑꯁꯤꯒꯤ ꯃꯇꯥꯡꯗ ꯆꯧꯀꯤꯗꯥꯔ ꯑꯗꯨꯅ ꯐꯣꯡꯗꯣꯔꯛꯄꯒꯤ ꯃꯇꯨꯡ ꯏꯟꯅ ꯉꯔꯥꯡ ꯇꯨꯝꯊꯔꯨꯔꯕ ꯃꯇꯨꯡ ꯄꯨꯡ 11:30ꯔꯣꯝ ꯇꯥꯔꯛꯄꯗ ꯃꯤꯀꯞ ꯊꯣꯛꯂꯛꯈꯤ꯫ ꯃꯗꯨꯗ ꯃꯈꯣꯜ ꯑꯃ ꯇꯥꯏ ꯍꯥꯏꯗꯨꯅ ꯌꯦꯡꯂꯨꯕꯗ ꯃꯩ ꯆꯥꯛꯇꯨꯅ ꯂꯩꯔꯝꯕꯅꯤ꯫ ꯈꯨꯗꯛꯇ ꯊꯧꯕꯥꯜ ꯗꯤꯁꯇ꯭ꯔꯤꯛ ꯐꯥꯌꯔ ꯁꯔꯚꯤꯁ ꯑꯃꯁꯨꯡ ꯑꯣꯐꯤꯁꯀꯤ ꯃꯤꯑꯣꯏꯁꯤꯡꯗ ꯄꯥꯎ ꯄꯤꯈꯤ꯫ ꯊꯧꯕꯥꯜ ꯗꯤꯁꯇ꯭ꯔꯤꯛ ꯐꯥꯌꯔ ꯁꯔꯚꯤꯁꯀꯤ ꯐꯥꯌꯔ ꯇꯦꯟꯗꯔꯁꯤꯡ ꯑꯊꯨꯕꯗ ꯂꯥꯛꯇꯨꯅ ꯃꯩ ꯑꯗꯨ ꯂꯥꯛꯁꯤꯟꯅꯅꯕ ꯍꯣꯠꯅꯈꯤ ꯍꯥꯏꯔꯤꯅꯁꯨ ꯄꯥꯎꯁꯤꯅ ꯃꯈꯥ ꯇꯥꯔꯤ꯫ ꯑꯇꯣꯞꯄ ꯄꯥꯎ ꯑꯃꯅ, ꯇꯔꯦꯠꯁꯨꯕ ꯑꯊꯧꯕꯁꯤꯡꯒꯤ ꯅꯤꯡꯁꯤꯡ ꯅꯨꯃꯤꯠ ꯃꯦ 18, ꯏꯪ 2024ꯒꯤ ꯊꯧꯔꯝ ꯃꯐꯝ ꯀꯌꯥꯗ ꯄꯥꯛ ꯁꯟꯅ ꯄꯥꯡꯊꯣꯛꯈ꯭ꯔꯦ꯫ ꯏꯔꯩꯄꯥꯛ ꯃꯅꯤꯄꯨꯔꯒꯤ ꯃꯥꯡꯈ꯭ꯔꯕ ꯅꯤꯡꯇꯝꯕ ꯍꯟꯖꯤꯟꯅꯅꯕ ꯏꯪ 1964ꯗꯒꯤ ꯍꯧꯅ UNLFꯅ ꯆꯪꯁꯤꯜꯂꯛꯈꯤꯕ ꯂꯩꯄꯥꯛ ꯃꯤꯌꯥꯝꯒꯤ ꯅꯤꯡꯇꯝ ꯂꯥꯟ ꯑꯁꯤꯗ ꯊꯋꯥꯏ ꯀꯠꯈ꯭ꯔꯕ ꯌꯧꯋꯥꯂꯣꯏ ꯑꯊꯧꯕꯤꯁꯤꯡ ꯑꯃꯗꯤ ꯃꯤꯆꯝ ꯃꯤꯌꯥꯝ ꯈꯨꯗꯤꯡꯕꯨ ꯏꯀꯥꯏ ꯈꯨꯝꯅꯕ ꯎꯠꯄ ꯅꯨꯃꯤꯠ ꯑꯃ ꯑꯣꯏꯅ ꯃꯦ 18 ꯑꯁꯤꯕꯨ ꯑꯊꯧꯕꯁꯤꯡꯒꯤ ꯅꯤꯡꯁꯤꯡ ꯅꯨꯃꯤꯠ ꯍꯥꯏꯅ ꯀꯨꯝꯖꯥ ꯏꯪ 2018ꯗꯒꯤ ꯍꯧꯗꯨꯅ UNLFꯅ ꯆꯍꯤ ꯈꯨꯗꯤꯡꯒꯤ ꯄꯥꯡꯊꯣꯛꯇꯨꯅ ꯂꯥꯛꯂꯤ ꯍꯥꯏꯅ ꯑꯥꯏꯟꯅ ꯊꯤꯡꯈ꯭ꯔꯕ ꯀꯣꯏꯔꯦꯡꯅ ꯂꯨꯆꯤꯡꯕ UNLFꯀꯤ Secretary of Publicity Central Committee M ꯁꯛꯍꯦꯟꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯗꯨꯅ ꯃꯈꯥ ꯇꯥꯔꯗꯨꯅ ꯍꯥꯏ, ꯍꯟꯗꯛꯀꯤ ꯆꯍꯤꯒꯤ ꯑꯣꯏꯅꯁꯨ ꯏꯔꯝꯗꯝ ꯃꯅꯤꯄꯨꯔ ꯑꯃꯗꯤ ꯄꯥꯔꯇꯤꯒꯤ ꯕꯦꯁ ꯀꯦꯝꯞꯁꯤꯡꯗ ꯏꯟꯗꯤꯌꯥꯅ ꯆꯠꯊꯔꯛꯄ ꯄ꯭ꯔꯣꯛꯁꯤ ꯋꯥꯔꯒꯤ ꯆꯩꯊꯦꯡ ꯀꯌꯥ ꯊꯦꯡꯅꯔꯕꯁꯨ, ꯃꯍꯧꯁꯥꯒꯨꯝ ꯉꯁꯤ ꯃꯦ 18, ꯏꯪ 2024 ꯅꯨꯃꯤꯠ ꯑꯁꯤꯗ UNLF MPAꯅ ꯇꯔꯦꯠꯁꯨꯕ ꯑꯊꯧꯕꯁꯤꯡꯒꯤ ꯅꯤꯡꯁꯤꯡ ꯅꯨꯃꯤꯠ ꯄꯥꯔꯇꯤ CHQ MPAꯒꯤ GHQ external affairs ꯗꯤꯄꯥꯔꯠꯃꯦꯟꯠꯀꯤ HQ, ꯄꯥꯔꯇꯤꯒꯤ ꯇꯣꯉꯥꯟ ꯇꯣꯉꯥꯟꯕ ꯗꯤꯄꯥꯔꯠꯃꯦꯟꯠꯁꯤꯡꯒꯤ HQ ꯑꯃꯁꯨꯡ ꯃꯅꯤꯄꯨꯔꯒꯤ ꯃꯅꯨꯡ ꯑꯃꯗꯤ ꯃꯄꯥꯟꯗ ꯂꯩꯔꯤꯕ ꯄꯥꯔꯇꯤ ꯑꯃꯗꯤ ꯂꯥꯟꯃꯤꯁꯤꯡꯒꯤ ꯌꯨꯅꯤꯠꯁꯤꯡꯗ ꯆꯤꯡꯂꯦꯝꯅ ꯊꯧꯔꯝ ꯄꯥꯡꯊꯣꯛꯈꯤ ꯍꯥꯏꯔꯤ꯫ ꯑꯊꯧꯕꯁꯤꯡꯒꯤ ꯅꯤꯡꯁꯤꯡ ꯅꯨꯃꯤꯠ ꯑꯁꯤ ꯄꯥꯡꯊꯣꯛꯄꯒꯤ ꯃꯄꯨꯡ ꯑꯣꯏꯕ ꯊꯧꯔꯝꯗ ꯄꯥꯔꯇꯤꯒꯤ ꯐ꯭ꯂꯦꯒ ꯇꯪꯈꯥꯏ ꯆꯤꯡꯊꯗꯨꯅ ꯊꯝꯕ, ꯑꯌꯨꯛ ꯄꯨꯡ 5ꯗꯒꯤ ꯅꯨꯃꯤꯗꯥꯡ ꯄꯨꯡ 5 ꯐꯥꯎꯕ ꯆꯔꯥ ꯍꯦꯟꯕ ꯑꯃꯗꯤ ꯑꯊꯧꯕꯁꯤꯡꯗ ꯍꯩꯀꯠ ꯂꯩꯀꯠ ꯇꯝꯕ, ꯃꯤꯅꯤꯠ 2 ꯇꯨꯃꯤꯟꯅ ꯂꯦꯞꯇꯨꯅ ꯑꯊꯧꯕꯁꯤꯡꯗ ꯏꯀꯥꯏ ꯈꯨꯝꯅꯕ ꯎꯠꯄ, ꯂꯣꯏꯅꯅ ꯁꯦꯟꯇ꯭ꯔꯦꯜ ꯀꯃꯤꯇꯤꯒꯤ ꯋꯥꯔꯣꯜ ꯄꯨꯊꯣꯛꯇꯨꯅ ꯃꯤꯌꯥꯝ ꯄꯨꯟꯅ ꯈꯪꯃꯤꯟꯅꯕꯅ ꯑꯣꯏꯈꯤ ꯍꯥꯏꯔꯤ꯫ ꯁꯦꯟꯇ꯭ꯔꯦꯜ ꯀꯃꯤꯇꯤꯒꯤ ꯋꯥꯔꯣꯜꯗ ꯌꯥꯎꯔꯤꯕ ꯉꯁꯤꯒꯤ ꯊꯧꯔꯝ ꯑꯁꯤ ꯄꯥꯡꯊꯣꯛꯄꯒꯤ ꯈ꯭ꯋꯥꯏꯗꯒꯤ ꯃꯔꯨꯑꯣꯏꯕ ꯋꯥꯐꯝꯗꯤ ꯅꯨꯡꯁꯤꯈꯤꯕ ꯑꯊꯧꯕꯁꯤꯡꯒꯤ ꯀꯠꯊꯣꯛꯄꯒꯤ ꯋꯥꯡꯂꯕ ꯐꯤꯗꯝ ꯑꯗꯨ ꯏꯟꯗꯨꯅ ꯅꯤꯡꯇꯝ ꯂꯥꯜꯍꯧꯒꯤ ꯊꯕꯛ ꯀꯟꯅ ꯆꯪꯁꯤꯟꯕꯗꯨꯅꯤ꯫ ꯃꯗꯨꯇꯅ ꯑꯊꯧꯕꯁꯤꯡꯒꯤ ꯊꯋꯥꯏꯅ ꯄꯦꯟꯕꯤꯒꯅꯤ ꯑꯃꯁꯨꯡ ꯅꯤꯡꯁꯤꯡ ꯅꯨꯃꯤꯠ ꯑꯁꯤ ꯄꯥꯡꯊꯣꯛꯄꯒꯤ ꯋꯥꯍꯟꯊꯣꯛ ꯂꯩꯍꯟꯒꯅꯤ꯫ ꯃꯄꯥꯟ ꯊꯣꯡꯗ ꯊꯧꯔꯝ ꯑꯁꯤꯕꯨ ꯆꯥꯎꯅ ꯄꯥꯡꯊꯣꯛꯇꯨꯅ ꯀꯨꯝꯍꯩ ꯐꯤꯌꯣꯡꯒꯤ ꯃꯑꯣꯡꯗ ꯄꯥꯡꯊꯣꯛꯂꯕꯁꯨ ꯑꯩꯈꯣꯏꯅ ꯑꯊꯧꯕꯁꯤꯡ ꯑꯗꯨꯅ ꯆꯠꯈꯤꯕ ꯂꯤꯛꯂꯝꯗꯒꯤ ꯅꯥꯊꯩꯔꯕꯗꯤ ꯊꯧꯔꯝ ꯄꯥꯡꯊꯣꯛꯄꯒꯤ ꯋꯥꯍꯟꯊꯣꯛ ꯂꯩꯍꯜꯂꯣꯏ ꯍꯥꯏꯕ ꯋꯥꯐꯝ ꯑꯁꯤꯗ ꯄꯨꯟꯅ ꯄꯥꯔꯇꯤ ꯑꯃꯗꯤ ꯂꯥꯟꯃꯤꯒꯤ ꯃꯤꯑꯣꯏ ꯈꯨꯗꯤꯡꯃꯛꯅ ꯑꯆꯦꯠꯄ ꯊꯥꯖꯕ ꯊꯝꯃꯤꯟꯅꯗꯨꯅ ꯑꯩꯈꯣꯏꯒꯤ ꯃꯥꯡꯈ꯭ꯔꯕ ꯅꯤꯡꯇꯝꯕ ꯍꯟꯖꯤꯟꯕꯒꯤ ꯂꯥꯟꯗ ꯊꯋꯥꯏ ꯍꯛꯆꯥꯡ ꯀꯠꯊꯣꯛꯇꯨꯅ ꯌꯥꯋꯣꯜꯒꯤ ꯊꯧꯗꯥꯡ ꯂꯩꯍꯧꯔꯤꯕ ꯑꯩꯈꯣꯏꯅ ꯂꯧꯃꯤꯟꯅꯒꯅꯤ ꯍꯥꯏꯕꯒꯤ ꯑꯆꯦꯠꯄ ꯑꯄꯨꯟꯕ ꯋꯥꯁꯛ ꯑꯃꯒ ꯂꯣꯏꯅꯅ ꯑꯊꯧꯕꯁꯤꯡꯗ ꯏꯀꯥꯏ ꯈꯨꯝꯅꯕ ꯎꯠꯇꯨꯅ ꯊꯧꯔꯝ ꯑꯁꯤ ꯂꯣꯏꯁꯤꯟꯈꯤ ꯍꯥꯏꯅꯁꯨ ꯆꯦꯔꯣꯜ ꯑꯗꯨꯅ ꯃꯈꯥ ꯇꯥꯔꯤ꯫ ꯑꯇꯣꯞꯄ ꯑꯇꯦꯟꯕ ꯄꯥꯎ ꯑꯃꯅ ꯂꯤꯟ ꯆꯪꯕꯒꯤ ꯆꯥꯡ ꯍꯦꯟꯒꯠꯂꯛꯂꯤ꯫ ꯄꯤꯄꯜ ꯐꯣꯔ ꯑꯦꯅꯤꯃꯦꯜ, PFAꯅ ꯊꯥꯗꯣꯔꯛꯄ ꯆꯦꯔꯣꯜ ꯑꯃꯒꯤ ꯃꯇꯨꯡ ꯏꯟꯅ ꯇꯝꯄꯥꯛꯀꯤ ꯂꯝꯗ ꯂꯩꯔꯤꯕ ꯌꯨꯝꯁꯤꯡꯗ ꯂꯤꯟ ꯆꯪꯕꯒꯤ ꯆꯥꯡ ꯅꯣꯡꯃ ꯅꯣꯡꯃꯒꯤ ꯍꯦꯟꯒꯠꯂꯛꯂꯤ꯫ ꯉꯁꯤ ꯐꯥꯎꯕꯒꯤ ꯑꯣꯏꯅ ꯂꯤꯟ ꯃꯥꯄꯟ ꯀꯟꯕ ꯉꯝꯈ꯭ꯔꯦ ꯍꯥꯏꯔꯤ꯫ ꯃꯃꯥꯡ ꯆꯍꯤꯒ ꯌꯦꯡꯅꯕꯗ ꯍꯟꯗꯛ ꯆꯍꯤꯅ ꯀꯥ ꯍꯦꯟꯅ ꯌꯨꯝꯗ ꯂꯤꯟ ꯆꯪꯕꯒꯤ ꯄꯥꯎ ꯂꯥꯛꯂꯤ꯫ ꯌꯨꯝꯗ ꯆꯪꯂꯝꯂꯤꯕ ꯂꯤꯟ ꯃꯈꯜꯁꯤꯡ ꯑꯗꯨꯗꯤ ꯈꯥꯔꯧ, ꯇꯥꯡꯂꯩ, ꯋꯥꯆꯦꯠ ꯃꯥꯟꯕꯤ ꯑꯃꯁꯨꯡ ꯂꯤꯟꯗꯨ ꯑꯃꯗꯤ ꯇꯥꯡꯂꯩ ꯊꯦꯡꯅꯈꯤ꯫ ꯃꯈꯣꯏꯁꯤꯡ ꯑꯗꯨ ꯎꯆꯤ ꯑꯃꯗꯤ ꯍꯪꯉꯣꯏ ꯆꯥꯔꯝꯕꯒꯤ ꯈꯨꯗꯝ ꯆꯥꯡꯗꯝꯁꯨ ꯐꯪꯗꯦ ꯍꯥꯏꯔꯤ꯫ ꯃꯍꯧꯁꯥꯒꯤ ꯈꯜ ꯀꯥꯏꯔꯛꯄꯅ ꯂꯩꯐꯝ ꯂꯩꯔꯛꯇꯕꯗꯒꯤ ꯌꯨꯝꯗ ꯆꯪꯂꯛꯄ ꯑꯣꯏꯒꯅꯤ꯫ ꯃꯔꯝ ꯑꯗꯨꯅ ꯂꯤꯟꯁꯤꯡ ꯌꯨꯝꯗ ꯆꯪꯂꯛꯂꯕꯗꯤ ꯍꯥꯠꯄꯤꯕ ꯇꯧꯗꯨꯅ PFA Manipur mobile number 9862107060ꯗ ꯅꯠꯇ꯭ꯔꯒꯅ ꯃꯅꯥꯛ ꯅꯛꯄ ꯐꯣꯔꯦꯁꯇ ꯄꯥꯎ ꯄꯤꯕꯤꯌꯨ ꯍꯥꯏꯅ ꯈꯪꯍꯜꯂꯛꯂꯤ꯫ ꯃꯈꯥ ꯆꯠꯊꯔꯛꯄ ꯑꯣꯏꯅ ꯄꯥꯟꯗꯝ ꯄꯥꯎꯆꯦꯗꯒꯤ ꯑꯇꯣꯞꯄ ꯃꯔꯨꯑꯣꯏꯕ ꯄꯥꯎ ꯈꯔꯅ, ꯅꯨꯄꯤ ꯂꯂꯣꯟꯕꯗ ꯆꯦꯟꯅꯕꯅꯤ ꯍꯥꯏꯕ ꯅꯨꯄꯤ ꯃꯥꯟꯕꯤ ꯑꯃ ꯀꯣꯏꯔꯦꯡꯅ ꯂꯨꯆꯤꯡꯕ UNLFꯅ ꯀꯥꯞꯇꯨꯅ ꯋꯥꯔꯛꯂꯝꯂꯦ꯫ ꯁꯦꯟꯗꯣꯡ ꯈꯔꯒꯤ ꯅꯨꯄꯤ ꯑꯉꯥꯡꯕꯨ ꯂꯂꯣꯟꯄꯣꯠ ꯑꯣꯏꯅ ꯈꯜꯂꯒ ꯌꯩꯇꯣꯡ ꯈꯥꯝꯗꯣꯡꯕ ꯃꯤꯑꯣꯏꯁꯤꯡꯗ ꯂꯂꯣꯟꯄꯣꯠꯀꯤ ꯃꯑꯣꯡꯗ ꯁꯥꯟꯅꯕꯒꯤ ꯊꯕꯛ ꯇꯧꯕꯗ ꯆꯦꯟꯅꯕ ꯅꯨꯄꯤ ꯃꯥꯟꯕꯤ ꯇ꯭ꯔꯥꯟꯁꯖꯦꯟꯗꯔ ꯑꯃ ꯀꯣꯏꯔꯦꯡꯅ ꯂꯨꯆꯤꯡꯕ UNLFꯅ ꯅꯣꯡꯃꯩ ꯀꯥꯞꯇꯨꯅ ꯋꯥꯔꯛꯂꯝꯂꯦ꯫ ꯂꯨꯞ ꯑꯁꯤꯅ ꯃꯈꯣꯡꯗ ꯅꯣꯡꯃꯩꯅ ꯀꯥꯞꯇꯨꯅ ꯒꯣꯠꯂꯛꯂꯝꯕ ꯏꯃꯥꯟꯅꯕꯤ ꯇ꯭ꯔꯥꯟꯁꯖꯦꯟꯗꯔ ꯑꯗꯨ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯕ ꯇꯥꯛꯌꯦꯜ ꯈꯣꯡꯕꯥꯜ ꯃꯅꯤꯡ ꯂꯩꯀꯥꯏꯗ ꯂꯩꯕ ꯀꯨꯃꯥꯔꯖꯤꯠ ꯂꯥꯏꯁ꯭ꯔꯝ, ꯆꯍꯤ 32, ꯑꯄꯣꯛꯄ ꯑꯦꯜ ꯁꯔꯠ ꯀꯧꯕ ꯑꯃꯅꯤ꯫ ꯀꯨꯃꯥꯔꯖꯤꯠꯄꯨ ꯐꯥꯔꯕ ꯃꯇꯨꯡ ꯊꯥꯗꯣꯔꯛꯄ ꯚꯤꯗꯤꯑꯣ ꯔꯤꯂꯤꯁ ꯑꯃꯗ ꯂꯨꯞ ꯑꯁꯤꯒꯤ ꯋꯥꯉꯥꯡꯂꯣꯏ ꯄꯤꯕꯥꯔꯦꯜ ꯑꯉꯣꯝꯆꯥꯅ ꯐꯣꯡꯗꯣꯔꯛꯄꯗ, ꯂꯨꯞ ꯑꯁꯤꯅ ꯍꯟꯕ ꯂꯩꯇꯅ ꯁꯣꯠꯊꯔꯕ ꯈꯨꯟꯅꯥꯏ ꯑꯁꯤꯒꯤꯗꯃꯛ ꯅꯤꯡꯇꯝ ꯂꯥꯜꯍꯧ ꯆꯪꯁꯤꯜꯂꯛꯂꯤ꯫ ꯂꯝꯗꯝ ꯑꯁꯤꯗ ꯅꯨꯄꯤ ꯑꯉꯥꯡꯁꯤꯡꯕꯨ ꯁꯦꯜ ꯈꯔꯒꯤꯗꯃꯛ ꯃꯤꯑꯣꯏ ꯈꯔꯅ ꯂꯂꯣꯟꯄꯣꯠ ꯑꯣꯏꯅ ꯁꯤꯖꯤꯟꯅꯗꯨꯅ ꯈꯨꯟꯅꯥꯏ ꯑꯁꯤꯕꯨ ꯃꯤꯡꯆꯠ ꯊꯤꯍꯟꯅꯅꯕ ꯍꯣꯠꯅꯔꯤ꯫ ꯑꯁꯤꯒꯨꯝꯕ ꯃꯤꯑꯣꯏꯁꯤꯡ ꯑꯁꯤꯒꯤ ꯃꯅꯨꯡꯗ ꯀꯨꯃꯥꯔꯖꯤꯠ ꯑꯁꯤꯁꯨ ꯑꯃꯅꯤ꯫ ꯃꯍꯥꯛꯅ ꯃꯤꯅꯤꯁꯇꯔ, MLA, ꯂꯩꯉꯥꯛꯀꯤ ꯗꯤꯄꯥꯔꯠꯃꯦꯟꯠꯀꯤ ꯗꯥꯏꯔꯦꯛꯇꯔ, ꯀꯣꯟꯇ꯭ꯔꯦꯛꯇꯔꯁꯤꯡꯗ ꯅꯨꯄꯤ ꯃꯆꯥ ꯑꯃꯗꯤ ꯃꯧꯁꯤꯡꯕꯨ ꯄꯤꯁꯤꯟꯗꯨꯅ ꯁꯦꯜ ꯇꯥꯜꯂꯤ ꯍꯥꯏꯕ ꯈꯪꯕ ꯉꯝꯈꯤ꯫ ꯃꯁꯤꯒꯤ ꯃꯇꯨꯡ ꯃꯤꯌꯥꯝꯒꯤ ꯃꯇꯦꯡꯒ ꯂꯣꯏꯅꯅ ꯀꯨꯃꯥꯔꯖꯤꯠꯄꯨ ꯐꯥꯔꯕ ꯃꯇꯨꯡ ꯃꯔꯥꯜꯒꯤ ꯃꯇꯨꯡ ꯏꯟꯅ ꯆꯩꯔꯥꯛ ꯄꯤꯈꯤꯕꯅꯤ ꯍꯥꯏꯔꯤ꯫ ꯚꯤꯗꯤꯑꯣ ꯔꯤꯂꯤꯁ ꯑꯗꯨꯗ ꯀꯨꯃꯥꯔꯖꯤꯠ ꯃꯁꯥꯅꯁꯨ ꯃꯉꯣꯟꯗ ꯁꯤꯔꯤꯕ ꯃꯔꯥꯜ ꯑꯗꯨ ꯃꯁꯥꯅ ꯌꯥꯖꯈꯤ꯫ ꯄꯟꯕ ꯌꯥꯕꯗꯤ, ꯉꯁꯤ ꯑꯌꯨꯛ ꯄꯨꯡ 9 ꯂꯣꯝ ꯇꯥꯕꯗ ꯏꯝꯐꯥꯜ ꯋꯦꯁ ꯗꯤꯁꯇ꯭ꯔꯤꯛꯀꯤ ꯄꯥꯠꯁꯣꯏ ꯄꯨꯂꯤꯁ ꯁ꯭ꯇꯦꯁꯟꯒꯤ ꯃꯅꯨꯡ ꯆꯟꯕ ꯈꯨꯝꯕꯣꯡ PHC ꯃꯅꯥꯛꯇ ꯀꯨꯃꯥꯔꯖꯤꯠ ꯃꯁꯛ ꯈꯪꯗꯕ ꯃꯤꯑꯣꯏꯁꯤꯡꯅ ꯃꯈꯣꯡꯗ ꯅꯣꯡꯃꯩꯅ ꯀꯥꯞꯇꯨꯅ ꯁꯣꯛꯍꯜꯂꯝꯈꯤꯕꯅꯤ꯫ ꯂꯥꯏꯁ꯭ꯔꯝ ꯀꯨꯃꯥꯔꯖꯤꯠ ꯂꯝꯗꯝ ꯑꯁꯤꯒꯤ ꯃꯁꯛ ꯅꯥꯏꯕ ꯐꯦꯁꯟ ꯗꯤꯖꯥꯏꯅꯔ ꯑꯃꯅꯤ ꯍꯥꯏꯔꯦꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯃꯔꯨꯑꯣꯏꯕ ꯄꯥꯎ ꯈꯔꯅ, ꯃꯅꯤꯄꯨꯔ ꯌꯨꯅꯤꯚꯔꯁꯤꯇꯤꯒꯤ ꯃꯈꯥꯗ ꯂꯩꯕ ꯀꯣꯂꯦꯖꯁꯤꯡꯒꯤ ꯑꯦꯗꯃꯤꯁꯟ ꯄ꯭ꯔꯣꯁꯦꯁ ꯊꯤꯡꯖꯤꯜꯂꯦ, KSA꯫ Manipur ꯌꯨꯅꯤꯚꯔꯁꯤꯇꯤꯒꯤ ꯃꯈꯥꯗ ꯀꯣꯂꯦꯖꯁꯤꯡꯒꯤ ꯆꯠꯊꯔꯤꯕ ꯑꯦꯗꯃꯤꯁꯟ ꯄ꯭ꯔꯣꯁꯦꯁ ꯑꯁꯤ ꯈꯨꯗꯛꯇ ꯂꯦꯞꯇꯅ ꯑꯅꯧꯕ ꯅꯣꯇꯤꯐꯤꯀꯦꯁꯟ ꯑꯃ ꯊꯣꯛꯀꯗꯕꯅꯤ꯫ ꯍꯧꯖꯤꯛ ꯆꯠꯊꯔꯤꯕ ꯑꯦꯗꯃꯤꯁꯟ ꯄ꯭ꯔꯣꯁꯦꯁ ꯑꯁꯤ ꯑꯊꯤꯡꯕ ꯊꯝꯂꯦ ꯍꯥꯏꯅ ꯀꯪꯂꯩꯄꯥꯛ ꯁ꯭ꯇꯨꯗꯦꯟꯠ ꯑꯦꯁꯣꯁꯤꯌꯦꯁꯟ, KSAꯅ ꯐꯣꯡꯗꯣꯔꯛꯂꯤ꯫ ꯃꯍꯩꯔꯣꯏ ꯂꯨꯞ ꯑꯁꯤꯅ ꯊꯥꯗꯣꯔꯛꯄ ꯆꯦꯔꯣꯜ ꯑꯃꯗ, ꯊꯥ ꯑꯁꯤꯒꯤ 12ꯗ ꯀ꯭ꯂꯥꯁ 12 ꯑꯦꯛꯖꯥꯃꯤꯅꯦꯁꯟ ꯍꯥꯏꯗꯣꯛꯈꯤꯕꯒ ꯃꯍꯩꯔꯣꯏꯁꯤꯡꯅ ꯃꯈꯥ ꯇꯥꯕ ꯃꯍꯩ ꯇꯝꯅꯕꯒꯤꯗꯃꯛ ꯃꯅꯤꯄꯨꯔ ꯌꯨꯅꯤꯚꯔꯁꯤꯇꯤꯒꯤ ꯃꯈꯥꯗ ꯂꯩꯕ ꯀꯣꯂꯦꯖꯁꯤꯡ ꯑꯦꯗꯃꯤꯁꯟ ꯄ꯭ꯔꯣꯁꯦꯁ ꯍꯧꯔꯛꯄꯒ ꯂꯣꯏꯅꯅ ꯌꯨꯅꯤꯚꯔꯁꯤꯇꯤꯒꯤ ꯃꯥꯏꯀꯩꯗꯒꯤꯁꯨ ꯑꯀꯛꯅꯕ ꯃꯇꯝ ꯑꯃ, ꯗꯦꯗꯂꯥꯏꯟ ꯄꯤꯔꯛꯇꯨꯅ ꯑꯦꯗꯃꯤꯁꯟ ꯄ꯭ꯔꯣꯁꯦꯁ ꯂꯣꯏꯁꯤꯟꯅꯅꯕ ꯑꯣꯔꯗꯔ ꯊꯣꯛꯂꯛꯇꯨꯅ ꯀꯣꯂꯦꯖꯁꯤꯡꯅ ꯆꯠꯊꯔꯤꯕ ꯑꯦꯗꯃꯤꯁꯟ ꯄ꯭ꯔꯣꯁꯦꯁ ꯑꯁꯤꯅ ꯃꯍꯩꯔꯣꯏꯁꯤꯡꯗ ꯍꯦꯟꯅ ꯑꯋꯥꯕꯒꯤ ꯃꯊꯛꯇ ꯑꯋꯥꯕ ꯑꯃ ꯍꯥꯞꯄꯒ ꯑꯃꯈꯛ ꯑꯣꯏꯔꯦ꯫ ꯍꯧꯖꯤꯛ ꯀꯣꯂꯦꯖꯁꯤꯡꯗ ꯊꯥꯔꯤꯕ ꯄ꯭ꯔꯣꯁꯄꯦꯛ ꯂꯣꯏꯅꯅ ꯐꯣꯔꯝ ꯑꯃꯒꯤ ꯃꯃꯜ ꯑꯁꯤ ꯂꯨꯄꯥ 300ꯅꯤ꯫ ꯑꯗꯨꯕꯨ ꯐꯣꯔꯝ ꯑꯃꯅ ꯁꯨꯞꯅꯒꯤ ꯁꯕꯖꯦꯛ ꯑꯃꯗꯒꯤ ꯍꯦꯟꯅ ꯈꯟꯕ ꯌꯥꯕꯒꯤ ꯈꯨꯗꯣꯡꯆꯥꯕ ꯂꯩꯇꯕꯅ, ꯃꯍꯩꯔꯣꯏ ꯑꯃꯅ ꯁꯕꯖꯦꯛ ꯑꯅꯤ ꯈꯟꯒꯦ ꯍꯥꯏꯔꯕꯗꯤ ꯐꯣꯔꯝ ꯑꯅꯤ ꯂꯧꯗꯨꯅ ꯂꯨꯄꯥ 600 ꯆꯪꯕ ꯇꯥꯔꯤ꯫ ꯃꯁꯤꯃꯛ ꯃꯍꯩꯔꯣꯏꯁꯤꯡꯗ ꯍꯦꯟꯅ ꯑꯋꯥꯕ ꯄꯤꯕꯅꯤ꯫ ꯅꯧꯅ ꯑꯦꯗꯃꯤꯁꯟ ꯇꯧꯒꯗꯧꯔꯤꯕ ꯃꯍꯩꯔꯣꯏ ꯑꯃꯅ ꯀꯣꯂꯦꯖ ꯑꯗꯨꯒꯤ ꯄ꯭ꯔꯣꯁꯄꯦꯛꯇꯁ ꯑꯅꯤ ꯂꯧꯕꯒꯤ ꯃꯊꯧ ꯇꯥꯗꯦ꯫ ꯃꯔꯝ ꯑꯁꯤꯅ ꯍꯧꯖꯤꯛ ꯆꯠꯊꯔꯤꯕ ꯑꯦꯗꯃꯤꯁꯟꯒꯤ ꯄ꯭ꯔꯣꯁꯦꯁ ꯑꯁꯤ ꯂꯦꯞꯇꯨꯅ ꯑꯅꯧꯕ ꯅꯣꯇꯤꯐꯤꯀꯦꯁꯟ ꯑꯃ ꯊꯣꯛꯂꯕ ꯃꯇꯨꯡꯗ ꯃꯤꯌꯥꯝꯅ ꯌꯥꯅꯤꯡꯒꯗꯕ ꯃꯑꯣꯡꯗ ꯃꯍꯩꯔꯣꯏꯁꯤꯡꯒꯤ ꯑꯋꯥꯕ ꯌꯦꯡꯂꯒ ꯃꯃꯜ ꯑꯃ ꯑꯊꯨꯕꯗ ꯂꯦꯞꯀꯗꯕꯅꯤ꯫ ꯃꯔꯤ ꯂꯩꯅꯕ ꯗꯤꯄꯥꯔꯠꯃꯦꯟꯠꯁꯤꯡꯅꯁꯨ ꯍꯥꯟꯅꯗꯒꯤ ꯆꯠꯅꯔꯛꯄꯅꯤ ꯍꯥꯏꯕ ꯋꯥꯈꯜ ꯊꯥꯗꯣꯛꯇꯨꯅ ꯁ꯭ꯇꯦꯠ ꯑꯁꯤꯒꯤ ꯑꯣꯏꯔꯤꯕ ꯐꯤꯕꯝ ꯑꯁꯤꯒꯤ ꯌꯦꯡꯗꯨꯅ ꯀꯛꯊꯕ ꯌꯥꯕ ꯁꯦꯜ ꯀꯛꯊꯗꯨꯅ ꯈ꯭ꯋꯥꯏꯗꯒꯤ ꯅꯦꯝꯕ ꯑꯦꯗꯃꯤꯁꯟ ꯐꯤ ꯑꯣꯏꯍꯟꯒꯗꯕꯅꯤ꯫ ꯁꯦꯜ ꯊꯨꯝ ꯂꯩꯇꯕꯅ ꯃꯔꯝ ꯑꯣꯏꯔꯒ ꯑꯦꯗꯃꯤꯁꯟ ꯇꯧꯍꯧꯗ꯭ꯔꯦ, ꯃꯈꯥ ꯇꯥꯅ ꯂꯥꯏꯔꯤꯛ ꯇꯝꯍꯧꯗ꯭ꯔꯦ ꯍꯥꯏꯕꯒꯤ ꯋꯥꯈꯜ ꯂꯥꯛꯇꯅꯕ ꯄꯨꯟꯅ ꯍꯣꯠꯅꯃꯤꯟꯅꯁꯤ꯫ ꯂꯩꯕꯥꯛ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯃꯤꯄꯨꯝ ꯈꯨꯗꯤꯡꯃꯛ ꯁꯦꯜ ꯊꯨꯝꯒꯤ ꯐꯤꯕꯝ ꯀꯥ ꯍꯦꯟꯅ ꯋꯥꯕꯅ ꯃꯔꯝ ꯑꯣꯏꯔꯒ ꯍꯥꯏꯔꯤꯕ ꯑꯦꯗꯃꯤꯁꯟ ꯐꯣꯔꯝꯒꯤ ꯃꯃꯜ ꯑꯁꯤ ꯃꯍꯩꯔꯣꯏꯁꯤꯡꯒꯤ ꯌꯦꯡꯗꯨꯅ ꯐꯣꯔꯝ ꯑꯃꯅ ꯁꯕꯖꯦꯛ ꯑꯅꯤ ꯈꯟꯕ ꯌꯥꯍꯟꯅꯕ, ꯂꯣꯏꯅꯅ ꯃꯍꯩꯔꯣꯏ ꯑꯗꯨꯅ ꯁꯦꯂꯦꯛꯁꯟ ꯐꯪꯂꯛꯄ ꯁꯕꯖꯦꯛ ꯑꯗꯨꯗ ꯑꯦꯗꯃꯤꯁꯟ ꯇꯧꯕ ꯌꯥꯕꯒꯤ ꯈꯨꯗꯣꯡꯆꯥꯕꯗꯨ ꯐꯪꯒꯗꯕꯅꯤ꯫ ꯂꯣꯏꯅꯅ ꯀꯣꯂꯦꯖ ꯈꯨꯗꯤꯡꯃꯛꯅ ꯔꯤꯂꯤꯐ ꯀꯦꯝꯞꯇ ꯂꯩꯔꯤꯕ ꯗꯤꯁꯄ꯭ꯂꯦꯁ ꯁ꯭ꯇꯨꯗꯦꯟꯠꯁꯤꯡꯒꯤꯗꯃꯛ ꯍꯥꯟꯅꯒꯨꯝꯅ ꯑꯦꯗꯃꯤꯁꯟ ꯐꯣꯔꯝ ꯑꯃꯗꯤ ꯑꯦꯗꯃꯤꯁꯟ ꯐꯤ ꯃꯄꯨꯡ ꯐꯥꯅ ꯐ꯭ꯔꯤ ꯑꯣꯏꯍꯟꯅꯕ ꯍꯣꯠꯅꯕꯤꯌꯨ꯫ ꯀꯔꯤꯒꯨꯝꯕ KSAꯅ ꯊꯝꯂꯤꯕ ꯋꯥꯐꯝ ꯊꯧꯑꯣꯏꯗꯅ ꯂꯩꯕꯥꯛꯀꯤ ꯑꯣꯏꯔꯤꯕ ꯐꯤꯕꯝ ꯌꯦꯡꯗꯅ ꯍꯥꯟꯅꯗꯒꯤ ꯆꯠꯅꯗꯨꯅ ꯂꯥꯛꯄꯅꯤ ꯍꯥꯏꯗꯨꯅ ꯃꯍꯩꯔꯣꯏꯁꯤꯡꯗ ꯍꯦꯟꯅ ꯑꯋꯥꯕ ꯄꯤꯔꯛꯂꯕꯗꯤ ꯃꯗꯨꯗ ꯊꯣꯛꯂꯛꯄ ꯑꯐ ꯐꯠꯇꯒꯤ ꯗꯥꯏꯇ ꯀꯣꯂꯦꯖ ꯑꯣꯊꯣꯔꯤꯇꯤ ꯑꯃꯗꯤ ꯃꯔꯤ ꯂꯩꯅꯕꯁꯤꯡꯅ ꯄꯨꯒꯗꯕꯅꯤ ꯍꯥꯏꯅꯁꯨ ꯆꯦꯔꯣꯜ ꯑꯁꯤꯅ ꯐꯣꯡꯗꯣꯔꯛꯂꯤ꯫ ꯑꯇꯣꯞꯄ ꯄꯥꯎ ꯑꯃꯅ, UPSC exam ꯐꯝꯒꯗꯕ ꯃꯍꯩꯔꯣꯏꯁꯤꯡꯅ ꯅꯣꯡꯃꯗ ꯂꯨꯄꯥ 3,000 ꯄꯤꯅꯕ ꯁꯨꯄ꯭ꯔꯤꯝ ꯀꯣꯔꯠꯅ ꯃꯅꯤꯄꯨꯔ ꯒꯣꯚꯔꯟꯃꯦꯟꯠꯇ ꯈꯪꯍꯟꯈ꯭ꯔꯦ꯫ ꯃꯅꯤꯄꯨꯔꯗ ꯃꯃꯥꯡ ꯆꯍꯤꯒꯤ ꯃꯦ 3ꯗꯒꯤ ꯊꯣꯛꯂꯤꯕ ꯏꯔꯥꯡ ꯑꯁꯤꯒꯤ ꯆꯩꯊꯦꯡ ꯐꯪꯕ ꯆꯤꯡꯒꯤ ꯗꯤꯁꯇ꯭ꯔꯤꯛꯁꯤꯡꯗ ꯂꯩꯔꯤꯕ UPSCꯅ ꯂꯧꯗꯨꯅ ꯄꯥꯡꯊꯣꯛꯄ ꯑꯦꯛꯖꯥꯝ ꯁꯔꯨꯛ ꯌꯥꯒꯗꯕ ꯃꯍꯩꯔꯣꯏꯁꯤꯡꯗ ꯃꯈꯣꯏꯅ ꯃꯅꯤꯄꯨꯔꯒꯤ ꯋꯥꯡꯃꯗ ꯂꯩꯕ ꯑꯦꯛꯖꯥꯝ ꯁꯦꯟꯇꯔ ꯐꯥꯎꯕ ꯆꯠꯄꯗ ꯆꯪꯒꯗꯕ ꯗꯔꯀꯥꯔ ꯑꯣꯏꯕ ꯁꯦꯟꯐꯝ ꯁ꯭ꯇꯦꯠ ꯂꯩꯉꯥꯛꯅ ꯄꯨꯊꯣꯛꯅꯕ ꯁꯨꯄ꯭ꯔꯤꯝ ꯀꯣꯔꯠꯅ ꯈꯪꯍꯟꯈ꯭ꯔꯦ꯫ UPSCꯅ ꯂꯧꯕ ꯑꯦꯛꯖꯥꯝꯒꯤ ꯏꯝꯐꯥꯜꯗ ꯁꯦꯟꯇꯔ ꯇꯥꯕ ꯃꯍꯩꯔꯣꯏ ꯈꯛꯇꯗ ꯇ꯭ꯔꯥꯚꯦꯂꯤꯡ ꯑꯃꯗꯤ ꯔꯤꯏꯝꯕꯔꯁꯃꯦꯟꯠ ꯐꯦꯁꯤꯂꯤꯇꯤ ꯄꯤꯅꯕ ꯗꯤꯜꯂꯤ ꯍꯥꯏ ꯀꯣꯔꯠꯅ ꯆꯍꯤ ꯑꯁꯤꯒꯤ ꯃꯥꯔꯆ 28ꯅ ꯋꯥꯌꯦꯜ ꯑꯃ ꯄꯤꯈꯤ꯫ ꯋꯥꯌꯦꯜ ꯑꯗꯨꯕꯨ ꯁꯤꯡꯅꯗꯨꯅ ꯁꯨꯄ꯭ꯔꯤꯝ ꯀꯣꯔꯠꯇ ꯊꯥꯔꯛꯄ ꯁ꯭ꯄꯦꯁꯦꯜ ꯂꯤꯚ ꯄꯤꯇꯤꯁꯟ ꯑꯃꯒ ꯃꯔꯤ ꯂꯩꯅꯅ ꯃꯅꯤꯄꯨꯔꯗ ꯃꯄꯥꯟꯗ ꯁꯦꯟꯇꯔ ꯇꯥꯕ ꯆꯤꯡꯒꯤ ꯃꯍꯩꯔꯣꯏ ꯈꯨꯗꯤꯡꯃꯛꯇ ꯃꯅꯤꯄꯨꯔ ꯂꯩꯉꯥꯛꯅ ꯃꯈꯣꯏꯒꯤ ꯂꯩꯐꯝ ꯆꯥꯐꯝꯒꯤ ꯑꯃꯗꯤ ꯆꯠꯊꯣꯛ ꯆꯠꯁꯤꯟꯒꯤ ꯅꯣꯡꯃꯗ ꯂꯨꯄꯥ 3,000 ꯄꯤꯅꯕ ꯈꯟꯈꯤꯕꯅꯤ꯫ ꯃꯥꯔꯆ 28ꯗ ꯗꯤꯜꯂꯤ ꯍꯥꯏ ꯀꯣꯔꯠꯅ ꯇꯥꯈꯤꯕ ꯋꯥꯌꯦꯜ ꯑꯗꯨ ꯁꯤꯡꯅꯗꯨꯅ ꯊꯥꯔꯛꯄ ꯁ꯭ꯄꯦꯁꯦꯜ ꯂꯤꯚ ꯄꯤꯇꯤꯁꯟ ꯑꯗꯨꯅ ꯏꯝꯐꯥꯜꯗ ꯇꯥꯕ ꯁꯦꯟꯇꯔꯗ ꯆꯠꯅꯕ ꯅꯣꯡꯃꯗ ꯂꯨꯄꯥ 1,000ꯒꯤ ꯁꯦꯟꯐꯝ ꯄꯤꯒꯗꯕꯅꯤ ꯍꯥꯏꯔꯤꯕ ꯑꯗꯨꯁꯨ ꯁꯤꯡꯅꯔꯗꯨꯅ, ꯍꯥꯏꯔꯤꯕ ꯂꯨꯄꯥ 1,000 ꯑꯁꯤꯅ ꯅꯣꯡꯃꯒꯤ ꯆꯠꯄꯒꯤ ꯄꯩꯁꯥ ꯀꯣꯟꯅꯔꯣꯏ ꯍꯥꯏꯔꯤ꯫ ꯁꯨꯄ꯭ꯔꯤꯝ ꯀꯣꯔꯠꯅ ꯃꯅꯤꯄꯨꯔ ꯂꯩꯉꯥꯛꯇ ꯄꯤꯈꯤꯕ ꯗꯥꯏꯔꯦꯛꯁꯟ ꯑꯗꯨꯗ ꯁꯦꯅꯥꯄꯇꯤ ꯗꯤꯁꯇ꯭ꯔꯤꯛꯀꯤ ꯃꯅꯨꯡꯗ ꯂꯩꯕ ꯃꯅꯤꯄꯨꯔꯗ ꯊꯣꯛꯂꯤꯕ ꯏꯔꯥꯡ ꯑꯁꯤꯒꯤ ꯆꯩꯊꯦꯡ ꯐꯪꯕ ꯃꯐꯝꯗ ꯂꯩꯕ ꯃꯍꯩꯔꯣꯏꯁꯤꯡꯅ ꯌꯨꯝꯊꯪꯅꯕ ꯁ꯭ꯇꯦꯠ ꯅꯥꯒꯥꯂꯦꯟꯒꯤ ꯗꯤꯃꯥꯄꯨꯔꯗ ꯂꯩꯕ ꯁꯦꯟꯇꯔ ꯐꯥꯎꯕ ꯆꯠꯅꯕ ꯃꯅꯤꯄꯨꯔ ꯂꯩꯉꯥꯛꯅ ꯃꯍꯩꯔꯣꯏꯁꯤꯡ ꯑꯁꯤꯒꯤꯗꯃꯛ ꯕꯁ ꯁꯔꯚꯤꯁ ꯊꯧꯔꯥꯡ ꯇꯧꯅꯕꯁꯨ ꯈꯪꯍꯜꯂꯤ꯫ ꯁꯨꯄ꯭ꯔꯤꯝ ꯀꯣꯔꯠꯀꯤ ꯆꯤꯐ ꯖꯁꯇꯤꯁ DY Chandrachud, justice JB ꯄꯔꯗꯤꯋꯥꯂꯥ ꯑꯃꯁꯨꯡ ꯖꯁꯇꯤꯁ ꯃꯅꯣꯖ ꯃꯤꯁ꯭ꯔꯥꯒꯤ ꯕꯦꯟꯆꯅ ꯇꯥꯈꯤꯕ ꯑꯣꯔꯗꯔ ꯑꯗꯨꯗ UPSC ꯑꯦꯛꯖꯥꯝꯗ ꯁꯔꯨꯛ ꯌꯥꯒꯗꯕ ꯃꯅꯤꯄꯨꯔꯒꯤ ꯆꯤꯡꯒꯤ ꯗꯤꯁꯇ꯭ꯔꯤꯛꯁꯤꯡꯗ ꯂꯩꯕ ꯀꯦꯟꯗꯤꯗꯦꯠꯁꯤꯡꯅ ꯃꯈꯣꯏꯒꯤ ꯑꯦꯛꯖꯥꯝ ꯁꯦꯟꯇꯔ ꯐꯥꯎꯕ ꯆꯠꯅꯕ ꯑꯃꯗꯤ ꯅꯣꯡꯃꯒꯤ ꯐꯨꯗꯤꯡ ꯂꯣꯗꯖꯤꯡꯒꯤ ꯌꯦꯡꯂꯒ ꯃꯅꯤꯄꯨꯔ ꯂꯩꯉꯥꯛꯅ ꯅꯣꯡꯃꯗ ꯀꯦꯟꯗꯤꯗꯦꯠ ꯑꯃꯗ ꯂꯨꯄꯥ 3000 ꯄꯤꯅꯕꯁꯨ ꯈꯪꯍꯜꯂꯤ꯫ ꯑꯃꯗꯤ ꯍꯥꯏꯔꯤꯕ ꯋꯥꯐꯝ ꯑꯁꯤ ꯏꯔꯥꯡ ꯑꯁꯤꯅ ꯁꯣꯛꯍꯜꯂꯕ ꯃꯅꯤꯄꯨꯔꯒꯤ ꯆꯤꯡꯒꯤ ꯗꯤꯁꯇ꯭ꯔꯤꯛ ꯈꯨꯗꯤꯡꯃꯛꯇ ꯂꯩꯕ ꯃꯍꯩꯔꯣꯏꯁꯤꯡ ꯀꯣꯟꯁꯤꯟꯒꯅꯤ꯫ ꯂꯩꯉꯥꯛꯅ ꯏꯝꯐꯥꯜꯒꯤ ꯁꯦꯟꯇꯔ ꯈꯛꯇ ꯂꯥꯛꯄꯒꯤ ꯈꯨꯗꯣꯡꯆꯥꯕ ꯄꯤꯕꯒꯤ ꯃꯍꯨꯠ ꯃꯅꯤꯄꯨꯔꯒꯤ ꯃꯄꯥꯟ ꯁ꯭ꯇꯦꯠꯁꯤꯡꯗ ꯁꯦꯟꯇꯔ ꯇꯥꯔꯤꯕ ꯃꯍꯩꯔꯣꯏ ꯈꯨꯗꯤꯡꯃꯛꯇ ꯁꯦꯟꯐꯝ ꯑꯁꯤ ꯄꯤꯒꯗꯕꯅꯤ ꯍꯥꯏꯕꯒ ꯂꯣꯏꯅꯅ ꯑꯣꯔꯗꯔ ꯑꯗꯨꯅ ꯃꯍꯩꯔꯣꯏꯁꯤꯡꯅ ꯀꯣꯟꯇꯦꯛ ꯇꯧꯕ ꯌꯥꯅꯕ ꯅꯣꯗꯦꯜ ꯑꯣꯐꯤꯁꯥꯔꯁꯤꯡꯒꯤ ꯗꯤꯇꯦꯜ ꯑꯃꯗꯤ ID ꯈꯪꯍꯟꯅꯅꯕ ꯋꯥꯐꯝꯁꯨ ꯄꯜꯂꯤ꯫ ꯄꯟꯕ ꯌꯥꯕꯗꯤ ꯗꯤꯜꯂꯤ ꯍꯥꯏ ꯀꯣꯔꯠꯇ ꯊꯥꯔꯛꯄ ꯄꯕ꯭ꯂꯤꯛ ꯏꯟꯇꯔꯦꯁ ꯂꯤꯇꯤꯒꯦꯁꯟ, PIL ꯑꯃꯒ ꯃꯔꯤ ꯂꯩꯅꯅ ꯃꯅꯤꯄꯨꯔ ꯒꯣꯚꯔꯟꯃꯦꯟꯠꯀꯤ ꯃꯥꯏꯀꯩꯗꯒꯤ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤꯅ ꯃꯔꯝ ꯑꯣꯏꯔꯒ ꯆꯨꯔꯆꯥꯟꯄꯨꯔ ꯑꯃꯁꯨꯡ ꯀꯥꯡꯄꯣꯛꯄꯤ ꯍꯥꯏꯔꯤꯕ ꯗꯤꯁꯇ꯭ꯔꯤꯛ ꯑꯅꯤ ꯑꯁꯤꯗ ꯁꯦꯟꯇꯔ ꯄꯤꯕ ꯉꯝꯗꯦ꯫ ꯗꯤꯜꯂꯤ ꯀꯣꯔꯠꯅ PIL ꯑꯗꯨꯒ ꯃꯔꯤ ꯂꯩꯅꯅ ꯏꯝꯐꯥꯜꯗ ꯁꯦꯟꯇꯔ ꯇꯥꯕ ꯆꯤꯡꯒꯤ ꯗꯤꯁꯇ꯭ꯔꯤꯛꯁꯤꯡꯗ ꯂꯩꯕ ꯀꯦꯟꯗꯤꯗꯦꯠꯁꯤꯡꯅ ꯏꯝꯐꯥꯜꯒꯤ ꯁꯦꯟꯇꯔꯗ ꯆꯠꯄ ꯈꯨꯗꯣꯡ ꯆꯥꯗ꯭ꯔꯒꯁꯨ ꯌꯨꯝꯊꯪꯅꯕ ꯁ꯭ꯇꯦꯠꯁꯤꯡꯒꯤ ꯀꯦꯄꯤꯇꯦꯜꯁꯤꯡ ꯑꯥꯏꯖꯣꯜ, ꯀꯣꯍꯤꯃꯥ, ꯁꯤꯂꯣꯡ, ꯗꯤꯁꯄꯨꯔ, ꯖꯣꯔꯍꯥꯠ ꯑꯃꯁꯨꯡ ꯀꯣꯜꯀꯇꯥ ꯑꯃꯁꯨꯡ ꯗꯤꯜꯂꯤꯗ ꯁꯦꯟꯇꯔ ꯑꯣꯏꯕꯒꯤ ꯑꯌꯥꯕꯁꯨ ꯄꯤꯈꯤꯕꯅꯤ꯫ ꯗꯤꯜꯂꯤ ꯍꯥꯏ ꯀꯣꯔꯠꯀꯤ ꯑꯦꯛꯇꯤꯡ ꯖꯁꯇꯤꯁ ꯃꯟꯃꯣꯍꯟ ꯑꯃꯁꯨꯡ ꯖꯁꯇꯤꯁ ꯃꯟꯃꯤꯠ ꯄ꯭ꯔꯤꯇꯝ꯫ ꯀꯨꯀꯤꯁꯤꯡꯅ ꯁꯤꯔꯛꯂꯤꯕ ꯃꯔꯥꯜ ꯌꯨꯝꯐꯝ ꯌꯥꯎꯗꯕꯅꯤ, ꯔꯣꯍꯟ꯫ ꯀꯨꯀꯤ ꯑꯃꯗꯤ ꯃꯤꯇꯩꯁꯤꯡꯒ All Manipur Meitei Christian Organisation, AMMCOꯅ ꯁꯤꯟꯗꯨꯅ ꯒꯨꯋꯥꯍꯥꯇꯤꯗ ꯄꯤꯁ ꯇꯣꯛ ꯃꯤꯐꯝ ꯑꯃ ꯉꯔꯥꯡ ꯐꯝꯃꯤ꯫ ꯍꯥꯏꯔꯤꯕ ꯃꯤꯐꯝ ꯑꯗꯨꯗ ꯔꯣꯍꯟ ꯐꯤꯂꯦꯝ ꯑꯩꯍꯥꯛꯄꯨꯁꯨ ꯁꯔꯨꯛ ꯌꯥꯈꯤ ꯍꯥꯏꯅ ꯚꯤꯗꯤꯑꯣ ꯑꯃ ꯚꯥꯏꯔꯦꯜ ꯆꯠꯈꯤꯕ ꯑꯗꯨ ꯃꯤꯐꯝ ꯑꯗꯨꯗ ꯑꯩꯍꯥꯛ ꯁꯔꯨꯛ ꯌꯥꯈꯤꯕ ꯂꯩꯇꯦ꯫ ꯂꯣꯏꯅꯅ ꯀꯔꯤꯒꯨꯝꯕ ꯍꯤꯔꯝ ꯑꯃꯠꯇꯗ ꯃꯔꯤ ꯂꯩꯅꯗꯦ꯫ ꯁ꯭ꯇꯦꯠ ꯑꯁꯤꯒꯤ ꯃꯔꯨꯑꯣꯏꯕ ꯅꯣꯡꯆꯨꯞ ꯊꯣꯡꯅꯤ ꯍꯥꯏꯔꯤꯕ ꯖꯤꯔꯤꯕꯥꯝ ꯗꯤꯁꯇ꯭ꯔꯤꯛꯇ ꯑꯩꯍꯥꯛ ꯉꯁꯤꯗꯒꯤ ꯅꯨꯃꯤꯠ 5ꯅꯤꯒꯤ ꯃꯃꯥꯡꯗꯒꯤ ꯂꯩꯗꯨꯅ ꯖꯤꯔꯤꯕꯥꯝꯗ ꯂꯩꯔꯤꯕ ꯃꯩꯔꯥ ꯄꯥꯏꯕꯤꯁꯤꯡ, ꯇꯣꯉꯥꯟ ꯇꯣꯉꯥꯟꯕ CSOꯁꯤꯡ ꯑꯃꯗꯤ ꯃꯤꯑꯣꯏꯁꯤꯡꯒ ꯎꯅꯗꯨꯅ ꯋꯥꯔꯤ ꯋꯥꯇꯥꯏ ꯁꯥꯟꯅꯗꯨꯅ ꯂꯩꯔꯤꯉꯩꯁꯤꯗ ꯀꯨꯀꯤꯁꯤꯡꯒꯤ ꯄ꯭ꯔꯣꯄꯦꯒꯟꯗꯥ ꯑꯃ ꯇꯧꯔꯛꯄ ꯑꯁꯤ ꯌꯥꯝꯅ ꯂꯥꯏꯕꯛ ꯊꯤꯕꯅꯤ ꯍꯥꯏꯅ ꯁꯣꯁꯤꯌꯦꯜ ꯑꯦꯛꯇꯤꯚꯤꯁ ꯔꯣꯍꯟ ꯐꯤꯂꯦꯝꯅ ꯐꯣꯡꯗꯣꯔꯛꯂꯤ꯫ ꯋꯥꯐꯝ ꯑꯁꯤ ꯉꯁꯤ ꯑꯌꯨꯛ ꯖꯤꯔꯤꯕꯥꯝꯒꯤ ꯕꯥꯕꯨꯄꯥꯔꯥꯗ ꯂꯩꯕ ꯑꯣꯜ ꯖꯤꯔꯤꯕꯥꯝ ꯋꯥꯔꯀꯤꯡ ꯖꯔꯅꯦꯂꯤꯁ ꯌꯨꯅꯤꯌꯟꯒꯤ ꯑꯣꯐꯤꯁꯇ ꯄꯥꯡꯊꯣꯛꯈꯤꯕ ꯄꯥꯎꯃꯤꯁꯤꯡ ꯎꯅꯕ ꯑꯃ ꯔꯣꯍꯟ ꯐꯤꯂꯝꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏꯈꯤꯕꯗ, ꯃꯅꯤꯄꯨꯔꯗ ꯊꯣꯛꯂꯤꯕ ꯏꯔꯥꯡ ꯑꯁꯤ ꯂꯣꯏꯁꯤꯟꯅꯅꯕ ꯍꯣꯠꯅꯕꯗ ꯃꯤꯇꯩ ꯈ꯭ꯔꯤꯁꯇꯤꯌꯥꯟ ꯆꯠꯄꯁꯤꯡꯅ ꯑꯆꯧꯕ ꯊꯧꯗꯥꯡ ꯂꯧꯗꯨꯅ ꯂꯥꯛꯂꯤ, ꯂꯣꯏꯅꯅ ꯍꯧꯖꯤꯛꯁꯨ ꯂꯧꯔꯤ꯫ ꯆꯩꯔꯛꯁꯤꯗ ꯌꯪ ꯀꯨꯀꯤ ꯍꯥꯏꯕ ꯒ꯭ꯔꯨꯞ ꯑꯃꯅ ꯀꯨꯀꯤ-ꯖꯧꯒꯤ ꯄꯥꯁꯇꯔ ꯑꯃꯗ ꯏꯕ ꯆꯤꯊꯤ ꯑꯃꯗ ꯐꯤꯂꯝ ꯔꯣꯍꯟꯒꯨꯝꯕ ꯀꯨꯀꯤꯕꯨ ꯕꯤꯇ꯭ꯔꯦ ꯇꯧꯔꯤꯕ ꯅꯨꯄꯥ ꯑꯃꯅ ꯄꯤꯁ ꯇꯣꯛ ꯇꯧꯕ ꯌꯥꯕ꯭ꯔꯥ ꯍꯥꯏꯕ ꯋꯥꯐꯝ ꯃꯁꯛꯇ ꯈꯪꯍꯜꯂꯛꯈꯤꯕ ꯂꯩꯈ꯭ꯔꯦ꯫ ꯑꯩꯈꯣꯏ ꯃꯤꯇꯩ ꯑꯁꯤ ꯏꯪ ꯇꯞꯄ ꯄꯥꯝꯕ ꯐꯨꯔꯨꯞ ꯑꯃꯅꯤ꯫ ꯁꯥꯟꯇꯤ ꯄꯥꯝꯃꯤ ꯍꯥꯏꯗꯨꯅꯁꯨ ꯑꯩꯈꯣꯏꯒꯤ ꯏꯃꯥ ꯂꯩꯕꯥꯛ ꯏꯔꯝꯗꯝꯕꯨ ꯃꯆꯦꯠ ꯇꯥꯅ ꯊꯨꯒꯥꯏꯔꯒ ꯁꯥꯟꯇꯤ ꯄꯤꯒꯗꯕ ꯅꯠꯇꯦ꯫ ꯑꯩꯈꯣꯏ ꯃꯤꯇꯩꯗꯤ ꯃꯤꯇꯩ ꯑꯣꯏꯅ ꯂꯩꯒꯅꯤ ꯑꯃꯁꯨꯡ ꯑꯩꯈꯣꯏ ꯑꯃꯠꯇ ꯑꯣꯏꯅ ꯄꯨꯟꯁꯤꯜꯂꯛꯀꯅꯤ ꯍꯥꯏꯕ ꯋꯥꯐꯝ ꯀꯌꯥꯃꯨꯛꯁꯨ ꯄꯥꯎꯒꯤ ꯃꯤꯐꯝ ꯑꯗꯨꯗ ꯃꯍꯥꯛꯅ ꯐꯣꯡꯗꯣꯛꯈꯤ꯫